ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯊꯃꯣꯏ ꯃꯆꯦꯠ ꯇꯔꯨꯛꯁꯨꯕ ꯇꯥꯡꯀꯛ꯫ ꯀꯜꯂꯛꯄ ꯃꯤꯍꯧꯕꯅ ꯃꯁꯥ ꯄꯨꯝꯕ ꯂꯥꯡꯒꯣꯏ ꯆꯟꯁꯤꯟꯈꯤꯕꯅ ꯑꯐ ꯐꯠꯇ ꯀꯔꯤꯅꯣ ꯍꯥꯏꯕ ꯈꯟꯊꯕ ꯉꯝꯗꯅ ꯅꯤꯁꯥꯅ ꯃꯈꯣꯡ ꯐꯥꯎꯕ ꯊꯥꯡꯕ ꯉꯝꯗ ꯂꯦꯞꯂꯔꯤ꯫ ꯅꯅꯥꯎ ꯑꯃꯗꯤ ꯃꯤꯂꯟ ꯃꯥꯒ ꯄꯨꯟꯕ ꯃꯃꯥꯟꯅꯕ ꯈꯔꯒ ꯌꯥꯎꯁꯪꯒꯤ ꯅꯃꯥꯗ ꯌꯨ ꯊꯛꯄ ꯌꯥꯕ ꯊꯛꯆꯤꯜꯂꯒ ꯅꯤꯁꯥꯅ ꯉꯥꯎꯈꯠꯂꯛꯄ ꯃꯇꯥꯡꯅꯤ꯫ ꯊꯥꯕꯜ ꯃꯐꯝꯗ ꯃꯣꯏꯅ ꯌꯧꯔꯛꯄꯗꯨ ꯃꯇꯥꯏ ꯑꯃꯗ ꯃꯣꯏ ꯄꯨꯜꯂꯞ ꯐꯝꯂꯒ ꯊꯥꯕꯜ ꯌꯦꯡꯂꯝꯕꯅꯤ꯫ ꯃꯤꯂꯟꯅ ꯃꯔꯣꯜꯒꯗꯨ ꯏꯐꯥꯏ ꯐꯥꯏꯔꯒ, "ꯚꯥꯏ, ꯑꯁꯤꯗ ꯊꯥꯕꯜ ꯃꯀꯣꯛ ꯆꯤꯡꯂꯛꯏꯁꯦ ꯃꯁꯛ ꯐꯖꯗ꯭ꯔꯣ?" ꯃꯃꯥꯟꯅꯕ ꯑꯃꯅ, "ꯐꯖꯩꯅꯦ ꯚꯥꯏ꯫" ꯑꯁꯤ ꯍꯥꯏꯅ ꯅꯅꯥꯎꯒꯤ ꯂꯦꯡꯕꯥꯟꯗ ꯄꯣꯞ ꯄꯣꯞ ꯊꯥꯏ꯫ ꯅꯅꯥꯎ ꯀꯌꯥꯝ ꯌꯥꯝꯅ ꯐꯖꯕꯅꯣ ꯈꯟꯅ ꯌꯦꯡꯂꯛꯄꯅꯤ꯫ ꯁꯛꯇꯝꯗꯨ ꯎꯕꯗ ꯃꯃꯤꯠ ꯃꯅꯥ ꯆꯞ ꯌꯨꯡꯈ꯭ꯔꯦ꯫ ꯃꯤꯂꯟꯅ, "ꯚꯥꯏ, ꯑꯩꯗꯤ ꯁꯤꯒꯤ ꯅꯨꯄꯤꯁꯦ ꯄꯥꯏꯔꯒ ꯊꯥꯕꯜ ꯆꯣꯡꯗꯅ ꯉꯁꯤꯒꯤ ꯍꯜꯂꯣꯏꯍꯦ꯫" ꯉꯥꯎꯔꯤ ꯐꯩꯔꯤ ꯍꯧꯒꯠꯂꯛꯀꯦ ꯇꯧꯏ꯫ ꯃꯃꯥꯟꯅꯕ ꯑꯃꯅ ꯈꯨꯗꯥꯡꯗꯨ ꯇꯥꯞ ꯐꯥꯔꯒ, "ꯅꯨꯄꯥ ꯄꯥꯏꯕ ꯌꯥꯗ꯭ꯔꯤꯅꯦ ꯅꯪꯕꯣ, ꯉꯥꯛ ꯐꯝꯃꯣ꯫" ꯃꯣꯏꯅ ꯉꯥꯡꯅꯔꯤꯕꯗꯨ ꯇꯥꯗꯦ꯫ ꯅꯅꯥꯎ ꯃꯕꯨꯛꯅꯤꯡꯗ ꯈꯜꯂꯤ, "ꯅꯪꯁꯦ ꯑꯁꯨꯛ ꯌꯥꯝꯅ ꯐꯖꯕ ꯑꯣꯏꯔꯦ꯫ ꯑꯩꯒ ꯅꯛꯅ ꯂꯣꯏꯅꯔꯤꯀꯥꯟꯗ ꯅꯪꯒꯤ ꯐꯖꯕꯁꯦ ꯑꯩ ꯈꯪꯍꯧꯗ꯭ꯔꯦ꯫" ꯃꯤꯂꯟꯅ, "ꯚꯥꯏ ꯅꯅꯥꯎ, ꯀꯔꯤꯅꯣ ꯃꯪꯂꯤꯗꯨꯕꯣ? ꯑꯁꯤ ꯑꯃꯨꯛ ꯄꯥꯝꯂꯛꯂꯤꯔꯣ? ꯌꯥꯔꯦꯗ, ꯑꯁꯤꯗꯤ ꯑꯩꯒꯤ ꯑꯣꯏꯔꯒꯦ꯫" ꯅꯅꯥꯎ ꯃꯤꯂꯟꯗ ꯀꯤꯟꯅ ꯊꯤꯟꯒꯦ ꯇꯧꯏ꯫ "ꯅꯪꯅ ꯑꯩꯒꯤ ꯑꯕꯦꯝꯗ ꯑꯗꯥꯏꯅ ꯍꯥꯏꯕ ꯌꯥꯕ꯭ꯔꯥ?" ꯃꯃꯥꯟꯅꯕ ꯑꯃꯅ, "ꯑꯦ, ꯑꯁ, ꯀꯩꯅꯣ ꯚꯥꯏ, ꯅꯣꯏ ꯇꯧꯅꯩꯁꯤꯕꯣ? ꯊꯥꯗꯣꯛꯁꯦ꯫" ꯃꯤꯂꯟꯅ, "ꯁꯤꯕꯨ ꯅꯪꯒꯤ ꯑꯕꯦꯝ ꯍꯥꯏꯕ?" ꯊꯥꯖꯗꯅ ꯃꯃꯤꯠꯇꯨ ꯅꯣꯏꯔꯒ ꯌꯦꯡꯉꯤ꯫ ꯅꯣꯛꯃꯤ ꯅꯣꯛꯃꯤ ꯇꯧꯅ ꯅꯅꯥꯎꯗ ꯌꯦꯡꯂꯒ, "ꯊꯥꯕꯜ ꯆꯣꯡꯃꯤꯟꯅꯔꯣꯏꯗ꯭ꯔꯣ?" ꯅꯅꯥꯎꯗꯤ ꯁꯥꯎꯅ, "ꯅꯍꯥꯟ ꯃꯈꯩꯗꯤ ꯑꯩꯗ ꯍꯥꯏꯔꯝꯕꯅꯤ, ꯉꯁꯤꯅ ꯀꯩꯝꯇꯒ ꯍꯥꯏꯔꯝꯗꯕꯤ ꯊꯥꯕꯜꯒ ꯆꯣꯡꯂꯗꯅ ꯑꯩ ꯇꯧꯒꯦ ꯌꯦꯡꯉꯨ꯫" ꯃꯁꯥ ꯐꯥꯎꯕ ꯆꯨꯝꯅ ꯂꯦꯞꯄ ꯉꯝꯗ꯭ꯔꯕ ꯃꯥꯅ ꯊꯥꯕꯜ ꯃꯅꯨꯡꯗ ꯆꯪꯅꯕ ꯍꯣꯠꯅꯔꯛꯏ꯫ ꯇꯟꯖꯥꯗꯨꯗ ꯅꯨꯄꯥ ꯈꯔ ꯆꯪꯁꯤꯜꯂꯒ ꯄꯥꯏꯈꯤꯕꯗꯨ ꯎꯔꯛꯏ꯫ ꯃꯗꯨ ꯎꯕꯗ ꯁꯥꯎꯅ ꯌꯦꯡꯂꯒ ꯂꯩ꯫ ꯉꯥꯏꯍꯥꯛꯀꯤ ꯃꯇꯨꯡꯗꯅꯤ ꯊꯥꯕꯜ ꯃꯐꯝꯗꯒꯤ ꯅꯨꯄꯥꯁꯤꯡꯗꯨꯒ ꯄꯨꯟꯅ ꯊꯣꯛꯃꯤꯟꯅꯈꯤꯕꯗꯨ ꯎꯔꯗꯨꯅ ꯃꯇꯨꯡꯗ ꯇꯨꯃꯤꯟꯅ ꯏꯟꯅꯔꯒ ꯂꯥꯛꯄꯅꯤ꯫ ꯅꯨꯄꯥ ꯑꯃꯒ ꯐꯣꯇꯣ ꯀꯥꯞꯈꯤꯕ ꯎꯕꯗ ꯈꯝꯕꯜꯕꯅ ꯃꯁꯥꯗꯨ ꯂꯩꯕ ꯉꯝꯗ꯭ꯔꯦ꯫ ꯃꯁꯥꯅ ꯍꯥꯏꯈꯤꯕ ꯋꯥ ꯄꯨꯝꯅꯃꯛ ꯀꯥꯎꯊꯣꯛꯇꯨꯅ ꯃꯃꯤꯠ ꯃꯅꯥ ꯏꯉꯥꯡ ꯉꯥꯡꯅ ꯁꯥꯎꯅ ꯆꯪꯁꯤꯜꯂꯛꯂꯒ ꯅꯨꯄꯤꯗꯨꯒꯤ ꯈꯨꯗꯥꯡ ꯇꯥꯞ ꯍꯦꯛꯇ ꯄꯥꯏꯔꯒ ꯆꯤꯡꯗꯨꯅ ꯄꯨꯅꯕ ꯇꯧꯔꯨꯕꯅꯤ꯫ ꯅꯨꯄꯤꯗꯨꯁꯨ ꯏꯈꯪ ꯈꯪꯅ ꯀꯅꯥꯅꯣ ꯍꯥꯏꯅ ꯌꯦꯡꯂꯛꯄꯅꯤ꯫ ꯅꯅꯥꯎ ꯑꯣꯏꯔꯝꯕꯗ ꯃꯁꯥꯗꯨ ꯏꯄꯥ ꯄꯥꯈꯠꯅ ꯃꯈꯨꯠꯇ ꯁꯠꯅꯕ ꯐꯅ ꯀꯟꯅ ꯍꯣꯠꯅꯕꯅꯤ꯫ ꯆꯦꯠꯅ ꯄꯥꯏꯁꯤꯟꯈꯤꯕꯅ ꯈꯨꯗꯥꯡꯗꯨ ꯂꯧꯊꯣꯛꯄ ꯉꯝꯗ꯭ꯔꯦ꯫ ꯉꯁꯥꯏꯗꯒꯤ ꯃꯃꯤꯠ ꯀꯨꯞꯇꯅ ꯆꯠꯈꯤꯕ ꯃꯥꯏꯀꯩ ꯌꯦꯡꯂꯝꯕ ꯅꯨꯄꯥꯗꯨ ꯁꯛꯈꯪꯗꯕ ꯀꯅꯥ ꯑꯃꯅ ꯅꯨꯄꯤꯗꯨꯒꯤ ꯈꯨꯗꯥꯡ ꯄꯥꯏꯈꯤꯕꯗ ꯈꯟꯊꯔꯨꯕ ꯇꯧꯗꯅ ꯄ꯭ꯔꯞ ꯄ꯭ꯔꯞ ꯆꯪꯁꯤꯜꯂꯒ ꯅꯨꯄꯤꯗꯨꯒꯤ ꯈꯨꯗꯥꯡꯗꯨ ꯇꯥꯞ ꯍꯦꯛꯇ ꯃꯨꯜꯂꯤ꯫ ꯑꯗꯨꯒ ꯃꯥꯒꯤ ꯃꯅꯤꯡꯗ ꯂꯦꯞꯍꯜꯂꯒ ꯇꯞꯅ ꯍꯪꯉꯤ꯫ ꯙꯅꯕꯤꯔꯅ, "ꯅꯨꯄꯥꯁꯤ ꯀꯅꯥꯅꯣ?" ꯅꯤꯔꯂꯤꯃꯥ ꯀꯤꯅ, "ꯑꯩ ꯈꯪꯗꯦ꯫" ꯅꯅꯥꯎꯅ, "ꯀꯔꯤꯕ? ꯅꯪ ꯑꯩ ꯈꯪꯗꯦꯕ? ꯑꯗꯨ ꯑꯣꯏꯔꯗꯤ ꯑꯩ ꯀꯅꯥꯅꯣ ꯈꯪꯉꯝꯅ ꯇꯥꯔꯦꯗꯅ꯫" ꯑꯁꯤ ꯍꯥꯏꯅ ꯅꯨꯄꯤꯗꯨꯒꯤ ꯅꯥꯛꯇ ꯐꯠ ꯆꯪꯁꯤꯜꯂꯛꯏ꯫ ꯙꯅꯕꯤꯔ ꯆꯪꯁꯤꯜꯂꯛꯂꯤꯕ ꯅꯅꯥꯎꯗꯨ ꯐꯠ ꯏꯟꯊꯣꯛꯏ, ꯑꯗꯨꯒ ꯈꯪꯍꯧꯗꯅ ꯃꯆꯤꯟꯗꯒꯤ ꯁꯠ ꯍꯦꯛꯇ ꯍꯥꯏꯗꯣꯛꯈꯤ꯫ "ꯃꯁꯤ ꯑꯩꯒꯤ ꯅꯨꯄꯤꯅꯤ꯫ ꯅꯪ ꯀꯅꯥꯅꯣ?" ꯅꯤꯔꯂꯤꯃꯥ ꯉꯛꯅ ꯙꯅꯕꯤꯔꯗ ꯌꯦꯡꯉꯤ꯫ ꯅꯅꯥꯎ ꯅꯤꯔꯂꯤꯃꯥꯗ ꯎꯁꯤꯠꯇꯅ ꯌꯦꯡꯂꯒ, "ꯅꯨꯄꯥ ꯀꯌꯥꯝ ꯄꯥꯝꯒꯦ ꯅꯪ, ꯍꯥ? ꯅꯪꯒꯤ ꯑꯄꯥꯝꯕ ꯈꯨꯗꯤꯡ ꯑꯩꯅ ꯄꯤꯅꯤꯅꯦ꯫" ꯅꯪꯍꯧ ꯂꯥꯛꯍꯧꯗꯦ, ꯅꯨꯄꯤꯗꯨꯒꯤ ꯈꯨꯗꯥꯡ ꯇꯥꯞ ꯍꯦꯛꯇ ꯄꯥꯏꯈꯤ꯫ ꯙꯅꯕꯤꯔꯅꯁꯨ ꯊꯤꯡꯕ ꯅꯪꯍꯧꯗ꯭ꯔꯦ꯫ ꯅꯤꯔꯂꯤꯃꯥ ꯃꯃꯤꯠꯇ ꯃꯄꯤ ꯏꯔꯥ ꯆꯦꯜꯂꯒ ꯅꯅꯥꯎꯗꯒꯤ ꯃꯈꯨꯠꯇꯨ ꯁꯠꯇꯣꯛꯂꯒ ꯃꯃꯥꯏꯗ ꯊꯥꯖꯤꯟꯈꯤ꯫ ꯅꯤꯔꯂꯤꯃꯥ ꯁꯥꯎꯃꯟꯕꯅ ꯃꯄꯤ ꯇꯥꯔꯛꯂꯦ꯫ "ꯁꯥ, ꯅꯪꯗꯤ ꯁꯥ ꯑꯣꯏꯅ ꯂꯩꯌꯨ꯫ ꯃꯤ ꯃꯔꯛꯇ ꯊꯣꯛꯂꯛꯀꯅꯨ, ꯈꯪꯉꯕ?" ꯅꯅꯥꯎ ꯃꯃꯥꯏꯗ ꯃꯈꯨꯠ ꯅꯥꯜꯂꯒ ꯅꯨꯄꯤꯗꯨꯗ ꯃꯥꯅ ꯍꯜꯂꯒ ꯊꯥꯒꯦ ꯇꯧꯏ꯫ "ꯅꯪꯅ ꯑꯩꯗ ꯈꯨꯠ ꯊꯥꯔꯕ?" ꯙꯅꯕꯤꯔ ꯃꯃꯤꯠꯇ ꯏ ꯀꯥꯈ꯭ꯔꯦ꯫ ꯅꯅꯥꯎꯒꯤ ꯈꯨꯠꯇꯨ ꯇꯥꯞ ꯐꯥꯔꯒ ꯃꯊꯕꯥꯛꯇ ꯍꯦꯛꯇ ꯀꯥꯎꯊꯈꯤ꯫ ꯅꯅꯥꯎ ꯂꯣꯡꯅ ꯍꯥꯏꯊꯈꯤ, ꯑꯃꯨꯛ ꯆꯪꯁꯤꯜꯂꯒ ꯀꯥꯎꯁꯤꯜꯂꯤ꯫ ꯊꯥꯕꯜꯒꯤ ꯃꯈꯣꯜꯅ ꯃꯣꯏꯅ ꯁꯥꯟꯅꯔꯤꯕ ꯋꯥꯔꯤꯗꯨ ꯀꯅꯥꯅꯁꯨ ꯇꯥꯕ ꯅꯠꯇꯦ꯫ ꯐꯨꯅꯔꯛꯄꯗꯨꯗ ꯃꯅꯥꯛ ꯅꯛꯅ ꯂꯩꯔꯝꯕ ꯃꯤ ꯈꯔꯗꯨ ꯌꯦꯡꯂꯛꯏ꯫ ꯑꯆꯥꯄꯣꯠ ꯈꯜꯍꯧꯕ ꯃꯈꯣꯏ ꯃꯔꯤꯗꯨꯁꯨ ꯆꯦꯟꯁꯤꯜꯂꯛꯏ꯫ ꯅꯤꯔꯂꯤꯃꯥꯗꯤ ꯇꯨꯃꯤꯟꯅ ꯂꯩꯃꯥꯏꯗ ꯐꯝꯂꯒ ꯃꯈꯨꯠꯅ ꯃꯃꯥꯏꯗ ꯈꯨꯝꯂꯒ ꯀꯞꯂꯒ ꯂꯩꯈ꯭ꯔꯦ꯫ ꯃꯈꯣꯏ ꯃꯔꯤ ꯆꯪꯁꯤꯜꯂꯛꯄ ꯎꯕꯗ ꯙꯅꯕꯤꯔꯅ ꯅꯤꯂꯤꯃꯥꯒꯤ ꯈꯨꯗꯥꯡꯗꯨ ꯇꯥꯞ ꯄꯥꯏꯔꯒ ꯆꯤꯡꯈꯠꯂꯤ, ꯑꯗꯨꯒ ꯈ꯭ꯔꯤꯁꯇꯤꯗ ꯑꯣꯟꯁꯤꯜꯂꯒ, "ꯊꯣꯏ, ꯆꯠꯂꯣ, ꯅꯣꯏ ꯁꯤꯗ ꯀꯨꯏꯅ ꯂꯩꯔꯅꯨ꯫" ꯅꯨꯄꯤ ꯑꯅꯤꯗꯨꯅ ꯅꯤꯂꯤꯃꯥꯕꯨ ꯀꯣꯟꯗꯨꯅ ꯃꯐꯝꯗꯨꯗꯒꯤ ꯄꯨꯊꯣꯛꯈꯤꯕꯒ, ꯍꯧꯒꯠꯄ ꯉꯝꯗ ꯇꯥꯗꯨꯅ ꯂꯩꯔꯤꯕ ꯅꯅꯥꯎꯒꯤ ꯅꯥꯛꯇ ꯙꯅꯕꯤꯔ ꯄ꯭ꯔꯞ ꯄ꯭ꯔꯞ ꯃꯃꯤꯠ ꯏ ꯀꯥꯅ ꯆꯪꯁꯤꯟꯈꯤꯗꯨꯅ ꯆꯤꯡꯈꯠꯂꯒ ꯐꯨꯕ ꯍꯧꯔꯛꯂꯤ꯫ ꯂꯩꯔꯝꯂꯤꯕ ꯃꯌꯥꯝꯗꯨꯅ ꯃꯍꯩ ꯃꯍꯩ ꯈꯠꯅꯕ ꯈꯥꯝꯅꯕ ꯍꯣꯠꯅꯩ꯫ ꯃꯔꯨꯞ ꯑꯅꯤꯅ ꯄ꯭ꯔꯞ ꯄ꯭ꯔꯞ ꯆꯪꯁꯤꯜꯂꯒ ꯑꯆꯥꯎꯕꯅ ꯃꯁꯥ ꯅꯤꯛꯂꯕ ꯃꯥꯒꯤ ꯃꯔꯨꯞꯄꯨ ꯐꯥꯖꯤꯜꯂꯤ꯫ ꯊꯥꯕꯜ ꯃꯐꯝꯗ ꯈꯟꯅꯔꯛꯄ ꯑꯣꯏꯕꯅ ꯊꯥꯕꯜꯒꯤ ꯊꯤꯜꯂꯝꯕ ꯃ꯭ꯌꯨꯖꯤꯛꯁꯨ ꯂꯦꯞꯈ꯭ꯔꯦ꯫ ꯊꯥꯕꯜ ꯉꯥꯛꯂꯝꯕ ꯃꯩꯔꯥ ꯄꯥꯏꯕꯤ ꯂꯩꯀꯥꯏꯒꯤ ꯄꯥꯈꯪꯁꯤꯡꯗꯨ ꯃꯔꯛꯇꯨꯗ ꯆꯪꯁꯤꯟꯅꯔꯛꯏ꯫ ꯑꯆꯧꯕꯁꯨ ꯃꯌꯥꯝ ꯃꯔꯛꯇꯨꯗ ꯌꯥꯎꯔꯤ꯫ ꯃꯩꯔꯥ ꯄꯥꯏꯕꯤ ꯑꯃꯅ, "ꯀꯔꯤꯒꯤꯅꯣ ꯅꯈꯣꯏꯅ ꯊꯥꯕꯜ ꯃꯐꯝꯁꯤꯗ ꯅꯠꯇ꯭ꯔꯕꯗꯤ ꯈꯟꯅꯐꯝ ꯂꯩꯇꯕ꯭ꯔꯣ ꯍꯥ? ꯀꯔꯤꯒꯤꯅꯣ ꯈꯟꯅꯔꯤꯕꯁꯦ?" ꯅꯅꯥꯎ ꯙꯅꯕꯤꯔꯗ ꯈꯨꯠ ꯊꯤꯜꯂꯒ ꯃꯔꯣꯜ ꯏꯐꯥꯏ ꯐꯥꯏꯅ, "ꯑꯩꯅ ꯑꯩꯒꯤ ꯅꯨꯄꯤꯒꯤ ꯈꯨꯗꯥꯡ ꯄꯥꯏꯒꯦ ꯇꯧꯕꯗ ꯃꯥꯅ ꯑꯩꯗ ꯈꯨꯠ ꯊꯥꯕꯒꯤ ꯀꯔꯤ ꯃꯊꯧ ꯇꯥꯒꯦ? ꯑꯗꯨ ꯍꯥꯟꯅ ꯍꯪꯕꯤꯌꯨ꯫" ꯙꯅꯕꯤꯔ ꯁꯥꯎꯅ, "ꯅꯨꯄꯤ ꯑꯉꯥꯡꯗ ꯀꯥꯔꯟ ꯇꯥꯒꯦ ꯈꯜꯂꯕꯗꯤ ꯁꯤꯒꯦꯗꯅꯤ, ꯈꯪꯉꯕ?" ꯑꯁꯤ ꯍꯥꯏꯗꯨꯅ ꯑꯃꯨꯛꯁꯨ ꯄꯥꯏꯁꯤꯟꯒꯦ ꯇꯧꯏ꯫ ꯃꯔꯨꯞ ꯑꯅꯤꯅ ꯐꯥꯖꯤꯟꯅꯕ ꯍꯣꯠꯅꯩ, ꯑꯗꯨꯕꯨ ꯉꯝꯗꯦ꯫ ꯔꯣꯃꯦꯁꯅ ꯇꯞꯅ, "ꯚꯥꯏ, ꯃꯤꯒꯤ ꯂꯝꯅꯤꯁꯦ, ꯑꯝꯇ ꯑꯁꯥꯎꯕꯗꯣ ꯐꯥꯊꯔꯣ ꯀꯩꯗꯧꯒꯦ? ꯅꯠꯇ꯭ꯔꯗꯤ ꯐꯔꯛ ꯇꯥꯅꯤ ꯑꯩꯈꯣꯏ꯫" ꯂꯩꯀꯥꯏꯒꯤ ꯄꯥꯈꯪꯁꯤꯡꯗꯨꯅ ꯅꯅꯥꯎꯒꯤ ꯋꯥꯉꯥꯡꯗꯨꯗ ꯁꯥꯎꯅ ꯅꯅꯥꯎꯗ ꯌꯣꯝꯁꯤꯟꯈꯤ꯫ ꯃꯩꯔꯥ ꯄꯥꯏꯕꯤ ꯂꯩꯔꯝꯕ ꯅꯨꯄꯤ ꯈꯔꯗꯨꯅ ꯈꯥꯝꯗꯣꯛꯏ꯫ "ꯍꯩ, ꯀꯔꯤꯅꯣꯅꯦ ꯅꯣꯏꯕꯣ? ꯑꯃꯨꯛꯇ ꯉꯥꯏꯈꯣꯅꯦ!" ꯙꯅꯕꯤꯔꯗ ꯑꯃꯨꯛ ꯑꯣꯟꯁꯤꯜꯂꯒ, "ꯏꯕꯨꯡꯉꯣ, ꯅꯨꯄꯤ ꯃꯆꯥꯗꯨ ꯀꯗꯥꯏꯗꯒꯤꯅꯣ? ꯀꯅꯥꯒꯤ ꯃꯆꯥꯅꯣ ꯈꯪꯍꯧꯕ꯭ꯔꯣ ꯅꯪꯕꯣ?" "ꯏꯃꯥ, ꯅꯨꯄꯤ ꯃꯆꯥꯗꯨ ꯃꯌꯥꯝ ꯃꯥꯡꯁꯤꯗ ꯑꯩꯅ ꯍꯥꯏꯕꯗꯨ ꯐꯖꯗ꯭ꯔꯦ꯫" ꯅꯍꯥꯁꯤꯡꯗꯣ ꯑꯁꯥꯎꯕꯅ ꯍꯦꯟꯈꯤꯕꯅ ꯙꯅꯕꯤꯔꯗ ꯑꯣꯟꯁꯤꯜꯂꯒ, "ꯅꯣꯏ ꯃꯁꯦꯜ ꯅꯤꯁꯥ ꯆꯥꯁꯤꯜꯂꯒ ꯊꯥꯕꯜ ꯊꯨꯒꯥꯏꯅꯕ ꯇꯧꯕꯅꯤ꯫ ꯅꯨꯄꯤꯗꯨ ꯀꯅꯥꯅ ꯍꯥꯏꯌꯨ, ꯅꯠꯇ꯭ꯔꯗꯤ ꯅꯪꯁꯨ ꯆꯩ ꯆꯥꯔꯛꯀꯅꯤ꯫" ꯔꯣꯃꯦꯁ ꯃꯥꯒꯤ ꯃꯔꯨꯞꯀꯤ ꯄꯨꯛꯆꯦꯜ ꯈꯪꯕꯅ ꯃꯥꯅ ꯑꯣꯏꯅ ꯈꯨꯝꯂꯛꯏ꯫ "ꯃꯌꯥꯝ ꯑꯝꯇ ꯁꯥꯎꯕꯤꯒꯅꯨ, ꯑꯩꯈꯣꯏ ꯅꯤꯁꯥ ꯆꯥꯖꯗꯦ, ꯑꯗꯨꯒ ꯊꯥꯕꯜ ꯊꯨꯒꯥꯏꯕ ꯂꯥꯛꯆꯕꯁꯨ ꯅꯠꯆꯗꯦ꯫ ꯆꯨꯝꯅ ꯊꯥꯕꯜ ꯂꯥꯛꯆꯕꯅꯤ ꯑꯩꯈꯣꯏꯗꯤ꯫ ꯑꯉꯥꯡ ꯅꯨꯄꯤ ꯃꯆꯥ ꯑꯃꯗ ꯀꯥꯔꯟ ꯇꯥꯗꯣꯏ ꯇꯧꯕ ꯎꯕꯗ ꯑꯩꯒꯤ ꯃꯔꯨꯞꯅ ꯀꯟꯈꯤꯕꯅꯤ꯫" ꯅꯍꯥ ꯑꯃꯅ ꯑꯃꯨꯛ, "ꯅꯨꯄꯤꯗꯨ ꯀꯅꯥꯅꯣ? ꯀꯗꯥꯏꯅꯣ?" ꯙꯅꯕꯤꯔ, "ꯃꯌꯥꯝꯅ ꯅꯨꯄꯤ ꯃꯆꯥꯗꯨ ꯀꯅꯥꯅꯣ ꯍꯥꯏꯕꯗꯣ ꯑꯩ ꯅꯨꯄꯤ ꯃꯆꯥꯗꯨ ꯄꯨꯊꯣꯛꯆꯔꯛꯀꯦ꯫ ꯑꯗꯨꯕꯨ ꯑꯉꯥꯡ ꯅꯨꯄꯤꯗꯨꯒꯤ ꯏꯖꯠꯀꯤ ꯋꯥꯐꯝꯅꯤ꯫ ꯂꯩꯀꯥꯏꯁꯤꯒꯤ ꯅꯆꯜ ꯅꯆꯦꯅꯤ꯫ ꯃꯤꯃꯥꯡꯗ ꯄꯨꯊꯣꯛꯄꯗ ꯈꯤꯇꯪ ꯈꯟꯊꯍꯟꯅꯤꯡꯏ꯫" ꯉꯁꯥꯏꯗꯒꯤ ꯇꯨꯃꯤꯟꯅ ꯂꯩꯔꯝꯕ ꯑꯆꯧꯕꯅ, "ꯃꯌꯥꯝ ꯑꯝꯇ ꯇꯞꯊꯕꯤꯌꯨ꯫ ꯏꯅꯥꯎꯁꯤꯅ ꯍꯥꯏꯔꯤꯕ ꯋꯥꯐꯝꯁꯦ ꯆꯨꯝꯃꯤ꯫ ꯑꯩꯈꯣꯏꯒꯤ ꯏꯆꯦ ꯏꯆꯜꯅꯤ, ꯑꯗꯨꯅ ꯏꯖꯠꯀꯤ ꯌꯦꯡꯂꯒ ꯃꯗꯨ ꯄꯨꯊꯣꯛꯂꯔꯣꯏꯁꯤ꯫ ꯃꯌꯥꯝꯒꯤ ꯃꯣꯠꯁꯨ ꯍꯥꯏꯕꯤꯔꯣ, ꯑꯗꯨꯒ ꯋꯥꯔꯛꯇꯕ ꯅꯨꯄꯥꯁꯤꯗꯤ ꯃꯌꯥꯝꯅ ꯐꯩ ꯍꯥꯏꯕꯗ ꯇꯧꯔꯁꯤ꯫" "ꯆꯨꯝꯃꯤ, ꯆꯨꯝꯃꯤ, ꯄꯨꯊꯣꯛꯂꯔꯣꯏꯁꯤ꯫" ꯅꯨꯄꯥ ꯑꯍꯜ ꯑꯃꯅ ꯑꯃꯨꯛ, "ꯋꯥꯔꯛꯄ ꯋꯥꯠꯄ ꯅꯨꯄꯥꯁꯤꯗꯤ ꯀ꯭ꯂꯕꯇ ꯄꯨꯁꯤꯜꯂꯣ꯫ ꯍꯌꯦꯡ ꯃꯌꯨꯝꯒꯤ ꯃꯤ ꯀꯧꯔꯒ ꯁꯤꯟꯅꯔꯁꯤ꯫" ꯅꯍꯥ ꯈꯔꯅ ꯅꯥꯎꯕꯕꯨ ꯀ꯭ꯂꯕꯇ ꯄꯨꯈ꯭ꯔꯦ꯫ ꯅꯅꯥꯎꯒꯤ ꯃꯃꯥꯟꯅꯕꯁꯤꯡꯅ ꯀꯗꯣꯝꯗ ꯒ꯭ꯌꯥꯟ ꯇꯥꯈꯤꯗ꯭ꯔꯦ꯫ ꯃꯔꯨꯞ ꯑꯍꯨꯝꯗꯨꯁꯨ ꯊꯥꯕꯜ ꯃꯐꯝꯗꯒꯤ ꯊꯣꯛꯂꯛꯇꯨꯅ ꯒꯥꯔꯤ ꯈꯥꯝꯂꯤꯕ ꯑꯗꯣꯝꯗ ꯂꯥꯛꯂꯦ꯫ ꯊꯥꯕꯜꯁꯨ ꯑꯗꯨꯃꯛ ꯃꯈꯥ ꯆꯠꯊꯅ ꯆꯣꯡꯕ ꯍꯧꯅꯈ꯭ꯔꯦ꯫ ꯔꯣꯃꯦꯁ ꯑꯀꯣꯏꯕꯗꯨ ꯀꯣꯏꯌꯦꯡ ꯌꯦꯡꯂꯒ, "ꯚꯥꯏ, ꯍꯟꯅꯕ ꯇꯧꯔꯁꯦ꯫ ꯀꯨꯏꯅ ꯂꯩꯔꯒꯨꯝꯁꯦ꯫ ꯊꯣꯏ ꯍꯣꯏꯅ ꯀꯗꯣꯝꯗ ꯂꯩꯈ꯭ꯔꯦ? ꯂꯩꯕ ꯎꯗꯦ꯫" ꯙꯅꯕꯤꯔ ꯐꯣꯟꯗꯨ ꯂꯧꯊꯣꯛꯂꯒ ꯃꯆꯜꯗ ꯀꯣꯜ ꯇꯧꯁꯤꯜꯂꯤ꯫ ꯔꯤꯡ ꯆꯠꯄꯒ ꯑꯃꯗꯨꯁꯨ ꯁꯠ ꯄꯥꯏꯈꯠꯂꯛꯏ꯫ "ꯗꯗꯥ!" "ꯍꯥꯎ, ꯊꯣꯏ, ꯅꯣꯏ ꯀꯥꯏꯗ ꯂꯩꯒꯦ? ꯌꯨꯝꯗ ꯍꯜꯂꯕꯣ?" "ꯍꯣꯏ ꯗꯗꯥ, ꯌꯨꯝꯗ ꯂꯩꯔꯦ꯫" "ꯑꯣ, ꯀꯩꯁꯨ ꯇꯧꯗꯕ꯭ꯔꯥ?" "ꯇꯧꯗꯤꯌꯦ ꯗꯗꯥ꯫ ꯗꯗꯥ ꯌꯨꯝꯗ ꯍꯜꯂꯕꯣ?" "ꯍꯜꯂꯅꯤ꯫ ꯑꯗꯨ ꯍꯥꯏꯒꯦꯅ ꯀꯣꯜ ꯇꯧꯔꯛꯄꯅꯤ꯫ ꯐꯖꯅ ꯂꯩꯔꯣ ꯅꯣꯏꯁꯨ꯫ ꯗꯗꯥ ꯊꯝꯂꯒꯦꯀꯣ꯫" ꯀꯣꯜꯗꯨ ꯊꯝꯕꯒ ꯒꯥꯔꯤꯗ ꯐꯠ ꯀꯥꯈ꯭ꯔꯦ꯫ ꯃꯔꯨꯞ ꯑꯅꯤꯗꯨ ꯐꯠ ꯐꯠ ꯌꯦꯡꯅꯩ, ꯑꯗꯨꯒ ꯀꯔꯤꯁꯨ ꯍꯥꯏꯅꯗ ꯒꯥꯔꯤꯗ ꯀꯥꯔꯛꯂꯦ꯫ ꯁꯣꯝꯗꯅ ꯑꯆꯧꯕꯁꯨ ꯃꯆꯜꯒ ꯃꯃꯥꯒ ꯌꯦꯡꯂꯛꯄꯅꯤ, ꯂꯩꯔꯝꯗꯕꯗꯨꯗ ꯃꯌꯨꯝ ꯇꯝꯅ ꯍꯜꯂꯛꯂꯝꯃꯤ꯫ ꯌꯨꯝ ꯌꯧꯔꯛꯄꯗ ꯊꯣꯡꯁꯨ ꯍꯥꯡꯂꯒ ꯂꯩꯔꯝꯃꯤ꯫ ꯏꯃꯨꯡꯗ ꯄ꯭ꯔꯞ ꯄ꯭ꯔꯞ ꯆꯪꯂꯛꯂꯒ ꯃꯃꯥꯕꯨ ꯀꯧꯔꯛꯏ꯫ "ꯏꯃꯥ! ꯏꯃꯥ!" "ꯑꯆꯧꯕ, ꯏꯃꯥ ꯅꯆꯜꯒꯤ ꯀꯥꯗ ꯂꯩꯅꯦ꯫" ꯑꯆꯧꯕ ꯃꯆꯜꯒꯤ ꯀꯥꯗ ꯆꯪꯂꯛꯏ꯫ ꯃꯆꯜꯅ ꯃꯐꯤ ꯊꯨꯞꯂꯒ ꯂꯩꯔꯝꯕ ꯎꯕꯗ ꯁꯣꯔ ꯑꯃ ꯁꯥꯡꯅ ꯍꯣꯟꯗꯣꯛꯏ꯫ "ꯐꯔꯦ ꯐꯔꯦ, ꯅꯣꯏ ꯌꯨꯝꯗ ꯂꯩꯔꯝꯕ꯫" "ꯈꯠꯅ ꯆꯩꯅꯕ ꯌꯥꯎꯔꯛꯄꯗꯨꯗ ꯑꯗꯨꯝ ꯍꯜꯂꯛꯂꯕꯅꯤ꯫ ꯀꯔꯤꯒꯤꯅꯤ ꯍꯥꯏꯒꯦꯅꯦ ꯈꯠꯅꯔꯤꯕꯗꯨꯕꯣ?" "ꯑꯩꯈꯣꯏ ꯂꯩꯀꯥꯏꯒꯤ ꯅꯨꯄꯤ ꯃꯆꯥ ꯑꯃꯗ ꯀꯥꯔꯟ ꯇꯥꯒꯦ ꯇꯧꯔꯝꯕꯅꯤ ꯍꯥꯏ꯫ ꯑꯗ ꯐꯨꯕ ꯑꯣꯏꯔ ꯃꯥꯜꯂꯦ ꯅꯨꯄꯥ ꯃꯆꯥꯗꯨꯅ꯫" "ꯍꯧꯖꯤꯛ ꯃꯇꯝꯒꯤ ꯑꯉꯥꯡꯁꯤꯡꯁꯦ ꯑꯣꯟꯊꯣꯛꯄꯅꯤꯗ꯫ ꯀꯅꯥꯅꯤ ꯍꯥꯏꯒꯦ ꯅꯨꯄꯤ ꯃꯆꯥꯗꯨꯕꯣ?" ꯅꯤꯔꯂꯤꯃꯥ ꯃꯤꯍꯨꯜꯗꯨ ꯗꯛ ꯗꯛ ꯆꯣꯡꯂꯛꯏ꯫ ꯈ꯭ꯔꯤꯁꯇꯤꯁꯨ ꯌꯦꯡꯂꯛꯏ꯫ ꯑꯅꯤꯗꯨ ꯇꯨꯃꯤꯟ ꯇꯨꯃꯤꯟ ꯌꯦꯡꯅꯩ꯫ ꯑꯆꯧꯕꯅ, ꯍꯥꯏꯔꯝꯗ꯭ꯔꯦꯗ ꯅꯨꯄꯥ ꯃꯆꯥꯗꯨꯅ꯫ ꯅꯨꯄꯤ ꯃꯆꯥꯗꯨꯒꯤ ꯏꯖꯠꯀꯤ ꯌꯦꯡꯂꯒ ꯋꯥꯗꯣ ꯍꯥꯏꯌꯨ ꯌꯥꯗ꯭ꯔꯦ꯫ ꯑꯗꯨꯅ ꯂꯣꯏꯁꯤꯟꯈ꯭ꯔꯦ꯫ ꯍꯌꯦꯡ ꯀ꯭ꯂꯕꯇ ꯑꯃꯗꯤ ꯄꯨꯊꯣꯛꯂꯅꯤ꯫ ꯐꯔꯦ ꯐꯔꯦ, ꯏꯃꯥꯈꯣꯏꯁꯨ ꯄꯣꯊꯥꯅꯕ ꯇꯧꯔꯣ꯫ ꯑꯩꯁꯨ ꯊꯥꯕꯜ ꯃꯐꯝꯗ ꯑꯝꯇ ꯆꯠꯂꯨꯈꯤꯗ ꯌꯥꯔꯣꯏꯗꯣꯔꯤ꯫" ꯑꯁꯨꯝꯅ ꯑꯆꯧꯕꯗꯨ ꯊꯥꯕꯜ ꯃꯐꯝꯗ ꯑꯃꯨꯛ ꯆꯠꯈ꯭ꯔꯦ꯫ ꯃꯃꯥꯁꯨ ꯇꯨꯝꯅꯕ ꯍꯥꯏꯗꯨꯅ ꯆꯪꯈ꯭ꯔꯦ꯫ ꯑꯗꯨꯀꯥꯟꯗꯈꯛ ꯅꯤꯔꯂꯤꯃꯥꯗꯨ ꯁꯣꯔ ꯁꯥꯡꯅ ꯍꯣꯟꯗꯣꯔꯛꯏ꯫ ꯑꯅꯤꯗꯨ ꯋꯥ ꯃꯆꯦꯠ ꯑꯃꯠꯇ ꯍꯥꯏꯅꯗꯦ꯫ ꯇꯨꯃꯤꯟ ꯇꯨꯃꯤꯟ ꯐꯃꯨꯡꯗ ꯀꯥꯔꯒ ꯇꯨꯝꯕ ꯊꯦꯝꯈ꯭ꯔꯦ꯫ ꯁꯣꯝꯗ ꯒꯥꯔꯤ ꯃꯅꯨꯡꯗꯅꯤ ꯔꯣꯃꯦꯁꯅ, "ꯀꯔꯝꯕ ꯅꯥꯔꯣꯜꯗ ꯆꯪꯁꯤꯜꯂꯒ ꯈꯠꯅꯔꯝꯂꯤꯅꯣ ꯁꯤꯅꯤ? ꯅꯣꯡꯃꯇ ꯃꯤ ꯈꯠꯅꯕ ꯃꯤꯁꯨ ꯅꯠꯇꯦ꯫" ꯂꯦꯝꯕꯅ, "ꯍꯦꯔꯥ ꯚꯥꯏ, ꯅꯨꯄꯤ ꯑꯉꯥꯡꯗ ꯀꯥꯔꯟ ꯇꯥꯔꯗꯤ ꯅꯍꯥꯟꯈꯩ ꯃꯤ ꯈꯠꯅꯕ ꯈꯠꯅꯗꯕ ꯑꯗꯨ ꯊꯤꯕꯒꯤ ꯃꯊꯧ ꯇꯥꯗꯦ꯫" ꯙꯅꯕꯤꯔ ꯇꯨꯃꯤꯟꯅ ꯃꯔꯨꯞ ꯑꯅꯤꯅ ꯁꯥꯟꯅꯔꯤꯕ ꯋꯥꯔꯤꯗꯨ ꯇꯥꯔꯒ ꯒꯥꯔꯤ ꯊꯧꯔꯤ꯫ ꯔꯣꯃꯦꯁꯅ ꯑꯃꯨꯛ, "ꯚꯥꯏ ꯂꯦꯝꯕ, ꯀꯩꯅꯣꯝꯗꯤ ꯂꯩꯔꯤ ꯃꯅꯨꯡꯗꯀꯣ꯫ ꯑꯗꯣ ꯉꯁꯥꯏꯒꯤ ꯒ꯭ꯔꯤꯟ ꯁꯦꯠꯄꯤꯗꯣ ꯑꯗꯨꯗꯤ ꯐꯖꯩꯅꯦ꯫ ꯍꯌꯦꯡ ꯌꯥꯎꯁꯪ ꯀꯣꯏꯔꯛꯁꯤꯀꯣ, ꯅꯝꯕꯔ ꯂꯧꯅꯕ꯫" ꯙꯅꯕꯤꯔ ꯔꯣꯃꯦꯁꯇ ꯐꯠ ꯌꯦꯡꯂꯛꯏ, ꯑꯗꯨꯒ ꯇꯍꯥ ꯇꯍꯥ, "ꯋꯥꯊꯤ ꯇꯧꯅꯨ ꯚꯥꯏ, ꯑꯉꯥꯡꯗ꯫" "ꯑꯉꯥꯡ ꯍꯥꯏꯗꯣ ꯅꯪꯒꯤ ꯅꯆꯥꯔꯣ? ꯑꯉꯥꯡ ꯁꯦꯝꯕꯅ ꯐꯔꯝꯅꯤ ꯍꯧꯖꯤꯛꯀꯥꯟꯗꯤ, ꯑꯗꯨꯅ ꯑꯉꯥꯡ ꯑꯣꯏꯅ ꯁꯦꯝꯂꯅꯤ ꯑꯩꯗꯤ꯫" ꯙꯅꯕꯤꯔ ꯃꯃꯤꯠ ꯄꯩꯅ ꯔꯣꯃꯦꯁꯇ ꯌꯦꯡꯂꯒ, "ꯑꯇꯩ ꯑꯉꯥꯡꯗ ꯁꯦꯝꯂꯨꯔꯣ, ꯑꯗꯨꯏ ꯑꯉꯥꯡꯗꯨꯗꯗꯤ ꯌꯥꯔꯔꯣꯏ꯫" "ꯑꯦ, ꯀꯔꯤꯒꯤ ꯌꯥꯔꯣꯏꯗꯣꯏꯕ?" "ꯌꯥꯔꯣꯏꯗꯤ ꯌꯥꯔꯣꯏ꯫" ꯂꯦꯝꯕꯅ ꯑꯃꯨꯛ, "ꯀꯔꯤꯒꯤ ꯌꯥꯔꯣꯏꯗꯧꯔꯤꯅꯣ? ꯄꯥꯈꯪꯅꯤ ꯀꯩꯅꯣ ꯔꯣꯃꯦꯁꯁꯨ꯫ ꯅꯣꯏ ꯊꯣꯏꯒꯁꯨ ꯇꯤꯟꯅꯕ ꯃꯥꯜꯂꯤ, ꯃꯉꯣꯟꯗ ꯍꯪꯂꯁꯨ ꯌꯥꯔꯦ꯫" "ꯋꯥꯊꯤ ꯌꯥꯝ ꯇꯧꯋꯦ ꯅꯣꯏ꯫" ꯔꯣꯃꯦꯁ, "ꯀꯔꯤꯒꯤ ꯋꯥꯊꯤ? ꯎꯄꯥꯏ ꯂꯩꯇꯦ ꯅꯪ꯫ ꯅꯪ ꯌꯥꯎꯗ꯭ꯔꯒꯁꯨ ꯑꯩꯗꯤ ꯍꯌꯦꯡ ꯆꯠꯂꯅꯤ꯫" ꯙꯅꯕꯤꯔ ꯈꯪꯀꯧ ꯀꯧꯔꯛꯏ꯫ "ꯔꯣꯃꯦꯁ!" ꯔꯣꯃꯦꯁ ꯊꯧꯋꯥ ꯁꯥꯗꯕꯤ, "ꯀꯔꯤꯅꯣ? ꯇꯨꯃꯤꯟꯅ ꯊꯧ ꯒꯥꯔꯤꯗꯣ꯫" "ꯀꯥꯔꯟ ꯇꯧꯒꯅꯨꯀꯣ ꯑꯉꯥꯡꯗ꯫" ꯂꯦꯝꯕꯅ ꯑꯃꯨꯛ, "ꯅꯪꯅ ꯑꯉꯥꯡ ꯍꯥꯏꯁꯦ 12 ꯂꯣꯏꯔꯕ ꯅꯠꯇ꯭ꯔꯣ? ꯂꯩꯁꯥꯕꯤ ꯐꯥꯔꯦ ꯀꯩꯅꯣ?" "ꯍꯥꯏꯌꯨ, ꯍꯥꯏꯌꯨ ꯚꯥꯏ, ꯈꯔ ꯍꯥꯏꯌꯨ꯫ ꯑꯩꯗꯤ ꯅꯨꯡꯁꯤꯔꯦ, ꯄꯥꯝꯖꯔꯦ꯫" ꯑꯁꯤ ꯍꯥꯏꯔꯒ ꯅꯣꯛꯏ ꯔꯣꯃꯦꯁꯇꯨ꯫ ꯙꯅꯕꯤꯔ ꯏꯄꯥ ꯄꯥꯈꯠꯅ, "ꯌꯥꯔꯣꯏꯗꯤ ꯌꯥꯔꯣꯏ꯫ ꯑꯩꯅ ꯅꯨꯡꯁꯤꯔꯨꯔꯦ ꯑꯗꯨꯏ ꯑꯉꯥꯡꯗꯣ꯫ ꯀꯥꯔꯟ ꯇꯥꯔꯛꯀꯅꯨ꯫" "ꯁꯕꯥꯁ! ꯉꯁꯥꯏꯗꯒꯤ ꯁꯤꯗꯕꯨ ꯍꯥꯏꯍꯟꯒꯦ ꯇꯧꯅꯤ꯫ ꯅꯔꯣꯜꯗꯨ ꯆꯨꯝꯃꯨ ꯍꯥꯏꯅꯤ꯫ ꯅꯪꯒꯤꯗꯃꯛ ꯊꯋꯥꯏ ꯊꯥꯕ ꯄꯥꯝꯃꯨꯕ ꯅꯠꯇꯦ꯫ ꯂꯦꯝꯕꯗꯤ ꯈꯪꯗꯦꯀꯣ, ꯑꯩ ꯍꯥꯏꯕꯅꯤ꯫" ꯁꯛꯇꯥꯁꯤꯗꯤ ꯑꯩꯗ ꯑꯃꯨꯛ ꯑꯣꯟꯁꯤꯜꯂꯛꯑꯦ꯫ ꯚꯥꯏ ꯙꯅꯕꯤꯔ, ꯁꯦꯡꯕꯨ ꯁꯦꯡꯂꯕꯣ ꯅꯪ ꯍꯥꯏꯁꯦ?" ꯙꯅꯕꯤꯔ ꯃꯣꯃꯣꯟ ꯅꯣꯛꯂꯒ, "ꯚꯥꯏ, ꯀꯗꯥꯏꯗꯅꯣ ꯈꯪꯗꯅ ꯅꯨꯡꯁꯤꯕ ꯐꯥꯎꯈ꯭ꯔꯦ ꯑꯩꯅ ꯃꯥꯗꯣ꯫" ꯔꯣꯃꯦꯁꯅ, "ꯌꯥꯔꯦꯕꯣ, ꯍꯌꯦꯡ ꯀꯣꯏꯕ ꯆꯠꯂꯅꯤ, ꯋꯥ ꯂꯣꯏꯔꯦ꯫ ꯅꯝꯕꯔꯗꯣ ꯑꯩꯅ ꯉꯝꯅꯕ ꯂꯧꯔꯅꯤ, ꯌꯥꯔꯦꯀꯣ? ꯍꯔꯥꯎꯕꯗ ꯊꯣꯡꯒꯥꯜ ꯍꯦꯟꯗꯣꯛꯈꯤꯅꯤ ꯑꯃꯨꯛ꯫" ꯑꯁꯤ ꯍꯥꯏꯔꯒ ꯄꯨꯟꯅ ꯅꯣꯛꯃꯤꯟꯅꯩ꯫ ꯃꯔꯨꯞ ꯑꯅꯤꯗꯨ ꯃꯌꯨꯝ ꯃꯌꯨꯝ ꯊꯤꯜꯂꯝꯂꯒ ꯃꯥꯁꯨ ꯃꯌꯨꯝꯗ ꯍꯜꯂꯛꯂꯦ꯫ ꯌꯨꯝꯒꯤ ꯒꯦꯠꯇ ꯒꯥꯔꯤꯒꯤ ꯍꯣꯔꯟꯗꯨ ꯈꯣꯡꯏ꯫ ꯃꯃꯥꯅ ꯒꯦꯠꯇꯨ ꯍꯥꯡꯗꯣꯛꯄꯤꯔꯛꯏ꯫ ꯃꯄꯥꯁꯨ ꯇꯨꯝꯂꯝꯗ꯭ꯔꯤ, ꯃꯥꯕꯨ ꯉꯥꯏꯗꯨꯅ ꯂꯩꯔꯝꯃꯤ꯫ "ꯊꯦꯡꯉꯤꯗ ꯕꯨꯡꯉꯣ꯫" "ꯄꯥꯕꯨꯡ, ꯊꯥꯕꯜ ꯃꯐꯝ ꯈꯔꯗꯤ ꯌꯥꯝꯃꯤ, ꯑꯗꯨꯏꯅꯤ꯫" ꯑꯍꯦꯟꯕ ꯋꯥ ꯃꯈꯥ ꯇꯥꯔꯝꯗ꯭ꯔꯦ, ꯆꯨꯝꯗ꯭ꯔꯤꯡꯅ ꯏꯃꯨꯡꯗ ꯆꯪꯈ꯭ꯔꯦ꯫ ꯃꯃꯥꯗꯨ ꯁꯣꯔ ꯑꯃ ꯁꯥꯡꯅ ꯍꯣꯟꯗꯣꯛꯂꯒ, "ꯕꯕꯥ, ꯀꯝꯗꯧꯅꯤ ꯇꯧꯔꯤꯁꯤꯗꯤ?" "ꯉꯥꯏꯈꯣ ꯃꯃꯥ, ꯋꯥꯁꯦ ꯀꯗꯥꯏ ꯐꯥꯎꯕ ꯆꯨꯝꯕꯅꯣ ꯈꯪꯗ꯭ꯔꯤ꯫ ꯅꯆꯥꯅꯨꯄꯤꯅ ꯍꯥꯏꯔꯛꯂꯤꯕꯁꯤꯅ ꯆꯨꯝꯂꯝꯂꯕꯗꯤ ꯐꯩ ꯍꯥꯏꯔꯤꯅꯦ ꯑꯩꯒꯤꯗꯤ꯫ ꯅꯆꯥꯅꯨꯄꯤꯗꯣ ꯍꯌꯦꯡ ꯉꯟꯇꯥꯅ ꯂꯧꯔꯨꯔꯒꯦ ꯑꯩ, ꯑꯗꯨꯒ ꯋꯥ ꯊꯣꯛꯂꯅꯤ꯫" "ꯇꯥꯅꯤꯡꯗꯦꯗ ꯃꯣꯏ ꯄꯥꯕꯨꯡ, ꯇꯥꯕ ꯌꯥꯕ ꯋꯥ ꯈꯔ ꯉꯥꯡꯉꯨꯀꯣ꯫ ꯍꯥꯟꯅꯒꯤ ꯐꯤꯕꯝꯗ ꯇꯥꯒꯗ꯭ꯔꯅ ꯏꯁꯥꯁꯦ ꯂꯩꯕ ꯉꯝꯗ꯭ꯔꯦ ꯑꯩꯅ꯫" "ꯃꯁꯤꯗꯤꯕ, ꯀꯩꯁꯨ ꯇꯧꯔꯣꯏꯅꯦ꯫ ꯂꯥꯎ ꯂꯥꯎ, ꯄꯣꯊꯥꯅꯕ ꯇꯧꯔꯁꯤ꯫ ꯃꯇꯝꯁꯦ ꯊꯦꯡꯂꯕꯅꯤ꯫" ꯃꯃꯥ ꯃꯄꯥ ꯑꯅꯤꯗꯨ ꯃꯤꯄꯥꯏꯅ ꯃꯆꯥ ꯍꯜꯂꯛꯄ ꯉꯥꯏꯔꯝꯕꯅꯤ꯫ ꯃꯆꯥꯅ ꯀꯩꯁꯨ ꯇꯧꯗ ꯏꯔꯦꯟꯖꯅ ꯏꯃꯨꯡꯗ ꯆꯪꯈꯤꯕꯗ ꯙꯅꯖꯤꯠꯁꯨ ꯃꯊꯥ ꯈꯔꯗꯤ ꯏꯪꯖꯔꯝꯃꯤ꯫ ꯑꯅꯤꯗꯨꯁꯨ ꯄꯨꯟꯅ ꯏꯃꯨꯡꯗ ꯆꯪꯃꯤꯟꯅꯈ꯭ꯔꯦ꯫ ꯅꯣꯡꯉꯥꯟꯕ ꯉꯥꯏꯕ ꯉꯝꯗ ꯙꯅꯖꯤꯠ ꯑꯌꯨꯛ ꯉꯟꯇꯥ ꯃꯆꯥꯅꯨꯄꯤꯕꯨ ꯂꯧꯔꯨꯔꯦ꯫ ꯈ꯭ꯔꯤꯁꯇꯤ ꯃꯌꯨꯝ ꯍꯦꯛ ꯌꯧꯔꯛꯄꯒ ꯃꯕꯨꯡꯒꯤ ꯀꯥ ꯇꯝꯅ ꯄ꯭ꯔꯞ ꯄ꯭ꯔꯞ ꯀꯥꯈꯠꯈꯤ, ꯑꯗꯨꯒ ꯃꯕꯨꯡꯕꯨ ꯂꯥꯛ ꯂꯥꯛꯇꯅ ꯀꯧꯏ꯫ "ꯗꯗꯥ! ꯗꯗꯥ!" ꯙꯅꯕꯤꯔ ꯋꯥꯁꯔꯨꯝꯗꯒꯤ ꯃꯉꯛꯇꯨ ꯂꯤꯊꯣꯛꯂꯒ, "ꯀꯔꯤꯅꯣ ꯑꯌꯨꯛꯁꯤꯗ ꯀꯣꯛꯆꯥꯎꯕꯤ, ꯅꯪꯅ ꯂꯥꯛ ꯂꯥꯛꯇꯅ ꯀꯧꯔꯤꯗꯨꯕꯣ?" ꯈ꯭ꯔꯤꯁꯇꯤ ꯋꯥꯁꯔꯨꯝ ꯇꯝꯅ ꯄ꯭ꯔꯞ ꯄ꯭ꯔꯞ ꯂꯥꯛꯂꯒ ꯋꯥꯁꯔꯨꯝꯒꯤ ꯊꯣꯡꯗꯨ ꯏꯜꯂꯒ, "ꯀꯩꯅꯣꯕ ꯉꯔꯥꯡ ꯇꯧꯔꯤꯗꯣ?" "ꯀꯔꯤꯅꯣ? ꯑꯩ ꯏꯔꯨꯖꯔꯤꯕꯅꯤ꯫ ꯆꯠꯂꯣ ꯑꯁꯥꯏꯗ ꯑꯝꯇ꯫" ꯑꯁꯤ ꯍꯥꯏꯔꯒ ꯊꯣꯡꯗꯨ ꯘꯝ ꯍꯦꯛꯇ ꯂꯣꯟꯁꯤꯟꯈꯤ꯫ ꯈ꯭ꯔꯤꯁꯇꯤ ꯉꯥꯡ ꯉꯥꯡꯗꯅ ꯆꯠꯈꯤ꯫ "ꯄ꯭ꯔꯞ ꯄ꯭ꯔꯞ ꯂꯣꯏꯁꯤꯜꯂꯣ, ꯑꯩꯕꯨ ꯒ꯭ꯌꯥꯟ ꯇꯥꯍꯜꯂꯨ ꯂꯥꯎ, ꯌꯥꯝ ꯊꯨꯅ꯫" ꯙꯅꯕꯤꯔ ꯏꯔꯨꯕ ꯂꯣꯏꯔꯒ ꯇꯥꯋꯦꯜ ꯑꯃ ꯁꯦꯠꯂꯒ ꯊꯣꯛꯂꯛꯏ꯫ ꯃꯆꯜꯅ ꯐꯝꯂꯤꯗꯣ ꯍꯟꯅ ꯌꯦꯡꯗꯕꯤ ꯃꯥꯒꯤ ꯎꯄꯨꯗꯣ ꯍꯥꯡꯂꯒ ꯇꯤ-ꯁꯔꯠ ꯀ꯭ꯔꯤꯝ ꯀꯂꯔ ꯑꯃꯒ ꯍꯥꯄꯦꯟ ꯒ꯭ꯔꯦ ꯀꯂꯔꯒꯤ ꯑꯃꯒ ꯂꯧꯊꯣꯛꯏ꯫ ꯎꯁꯤꯟꯅꯗꯕꯤꯒ ꯇꯧꯗꯅ ꯀꯔꯤꯅꯣ ꯍꯥꯏꯕꯅꯦ?" ꯙꯅꯕꯤꯔ ꯃꯆꯜꯒꯤ ꯈꯨꯗꯥꯡꯗ ꯄꯥꯏꯔꯒ ꯔꯨꯝꯒꯤ ꯋꯥꯡꯃꯗ ꯏꯟꯊꯣꯔꯛꯏ꯫ "ꯀꯣꯛꯆꯥꯎꯕꯤ, ꯆꯠꯂꯣ ꯑꯝꯇ, ꯑꯩ ꯗ꯭ꯔꯦꯁ ꯍꯣꯡꯒꯦ, ꯀꯣꯟꯅ ꯉꯥꯡꯅꯁꯤ꯫ ꯄ꯭ꯔꯞ ꯄ꯭ꯔꯞ ꯂꯣꯏꯁꯤꯜꯂꯝꯃꯣ, ꯑꯩ ꯑꯃꯨꯛ ꯂꯥꯛꯇꯣꯏꯅꯤꯀꯣ꯫" ꯑꯁꯤ ꯍꯥꯏꯔꯝꯂꯒ ꯃꯥꯒꯤ ꯀꯥꯗꯣꯝꯗ ꯆꯠꯈꯤ꯫ ꯙꯅꯕꯤꯔ ꯗ꯭ꯔꯦꯁ ꯂꯣꯏꯁꯤꯟ ꯂꯣꯏꯁꯤꯟꯅ ꯃꯆꯤꯟꯗ ꯏꯁꯩꯁꯨ ꯉꯪꯂꯤ꯫ ꯅꯨꯄꯥ ꯃꯥꯗꯤ ꯋꯥꯈꯜ ꯑꯔꯣꯏꯕꯤ ꯅꯨꯡꯉꯥꯏꯔꯤ꯫ ꯁꯣꯝꯗ ꯀꯤꯆꯟꯗ ꯃꯊꯟꯇ ꯂꯩꯕꯗ ꯉꯔꯥꯡꯒꯤ ꯊꯧꯗꯣꯛꯇꯨ ꯅꯤꯡꯁꯤꯡꯂꯛꯂꯤ꯫ ꯀꯅꯥꯅꯣ ꯈꯜꯂꯛꯏ ꯃꯥꯕꯨ ꯀꯟꯈꯤꯕ ꯅꯨꯄꯥꯗꯨ꯫ ꯃꯥꯗꯤ ꯃꯁꯛꯀ ꯑꯃꯠꯇ ꯈꯪꯍꯧꯕ ꯅꯠꯇ꯭ꯔꯦ, ꯃꯁꯥꯗꯨ ꯏꯊꯛ ꯊꯛꯀꯠꯄꯗ꯫ ꯅꯤꯔꯂꯤꯃꯥ ꯃꯊꯟꯇ ꯃꯔꯨꯝ ꯃꯔꯨꯝ ꯁꯣꯜꯂꯤ꯫ "ꯑꯁ, ꯀꯅꯥ ꯑꯣꯏꯔꯤꯖꯥꯠꯅꯣ? ꯑꯝꯇ ꯈꯪꯍꯧꯗ꯭ꯔꯦ ꯑꯩꯁꯨ꯫" ꯇꯟꯖꯥꯗꯨꯗ ꯃꯕꯨꯡ ꯑꯆꯧꯕ ꯆꯪꯉꯛꯏ, ꯃꯆꯟꯅ ꯃꯔꯨꯝ ꯃꯔꯨꯝ ꯁꯣꯜꯂꯝꯕꯗꯨꯗ꯫ "ꯏꯆꯟ, ꯀꯔꯤꯅꯣ ꯇꯧꯔꯤꯗꯨꯅ?" ꯅꯤꯔꯂꯤꯃꯥ ꯃꯃꯥꯏ ꯐꯠ ꯂꯩꯊꯣꯔꯛꯏ, ꯑꯗꯨꯒ, "ꯇꯥꯃꯣꯆꯥ, ꯀꯌꯥꯝ ꯀꯨꯏꯔꯒꯦ ꯆꯪꯂꯛꯄ?" "ꯀꯔꯤꯅꯣꯅꯦ ꯃꯁꯤꯕꯣ? ꯆꯪꯂꯛꯇ ꯉꯥꯏꯔꯤꯅꯦ ꯑꯩꯕꯨꯗꯤ꯫" ꯅꯤꯔꯂꯤꯃꯥ ꯁꯣꯔ ꯑꯃ ꯁꯥꯡꯅ ꯍꯣꯟꯗꯣꯛꯂꯒ, "ꯆꯥ ꯍꯩꯔꯣꯔꯥ ꯇꯥꯃꯣꯆꯥ?" "ꯏꯃꯥꯗꯤ ꯎꯗꯦ, ꯀꯥꯏꯗ ꯆꯠꯈ꯭ꯔꯒꯦ ꯑꯌꯨꯛꯁꯤꯗ?" ꯅꯤꯔꯂꯤꯃꯥ ꯃꯕꯨꯡꯒꯤ ꯆꯥꯗꯨ ꯀꯞ ꯑꯃꯗ ꯍꯩꯔꯒ ꯄꯤ꯫ "ꯃꯩꯔꯥ ꯄꯥꯏꯕꯤꯒꯤ ꯃꯤ ꯄꯨꯟꯅꯤ ꯍꯥꯏꯔꯝꯕꯅꯦ, ꯑꯗꯨꯒꯤ ꯊꯣꯛꯈꯤꯕ ꯃꯥꯜꯂꯦ꯫" "ꯉꯔꯥꯡꯒꯤ ꯊꯥꯕꯜꯗ ꯈꯠꯅꯕꯗꯨꯒꯤ ꯀꯩ ꯀꯩꯅꯣ ꯈꯟꯅꯅꯕ ꯍꯥꯏꯅꯍꯧꯕꯅꯤ, ꯑꯗꯨꯒꯤ ꯑꯣꯏꯔꯤꯅꯤ꯫ ꯀ꯭ꯂꯕꯇ ꯂꯩꯍꯧꯔꯤꯕ ꯅꯨꯄꯥ ꯃꯆꯥꯗꯣ ꯑꯩꯕꯨ ꯀꯗꯥꯏꯗꯅꯣ ꯎꯈꯤꯒꯨꯝ ꯇꯧꯔꯦꯅꯦ꯫" ꯅꯤꯔꯂꯤꯃꯥ ꯃꯇꯤꯟꯗꯨ ꯒꯨꯠ ꯂꯥꯎꯅ ꯌꯣꯠꯊꯩ, ꯑꯗꯨꯒ ꯃꯕꯨꯡꯗ ꯇꯇꯨ ꯇꯇꯨ ꯌꯦꯡꯉꯤ꯫ ꯃꯕꯨꯡꯅ ꯀꯔꯤ ꯃꯈꯥ ꯇꯥꯔꯛꯄ ꯈꯜꯂꯤꯉꯩ ꯇꯟꯖꯥ ꯑꯗꯨꯗ ꯃꯄꯥꯜꯗꯒꯤ ꯀꯅꯥꯅꯣꯝꯃ ꯀꯧꯔꯛꯏ꯫ "ꯏꯆꯟ, ꯀꯅꯥꯅꯣ ꯑꯝꯇ ꯌꯦꯡꯂꯨꯆꯣ꯫" "ꯍꯣꯏ ꯇꯥꯃꯣꯆꯧ꯫" ꯑꯁꯤ ꯍꯥꯏꯔꯒ ꯄ꯭ꯔꯞ ꯄ꯭ꯔꯞ ꯊꯣꯛꯈꯤ꯫ ꯌꯨꯝꯌꯥꯏ ꯀꯥ ꯂꯥꯟꯗꯨꯅ ꯃꯥꯡꯒꯣꯜ ꯇꯝꯅ ꯊꯣꯛꯂꯛꯄꯅꯤ꯫ ꯁꯨꯃꯥꯡꯗ ꯇꯨꯡ ꯑꯣꯟꯊꯣꯛꯇꯨꯅ ꯂꯦꯞꯂꯤꯕ ꯅꯨꯄꯥꯗꯨ ꯎꯕꯗ ꯀꯅꯥꯅꯣ ꯈꯟꯅ ꯃꯨꯟꯅ ꯌꯦꯡꯗꯨꯅ ꯂꯩ꯫ ꯇꯟꯖꯥꯗꯨꯗ ꯅꯨꯄꯥꯗꯨ ꯃꯃꯥꯏ ꯐꯠ ꯂꯩꯊꯣꯔꯛꯄꯅꯤ꯫ ꯂꯩꯔꯝꯂꯤꯕ ꯅꯨꯄꯥꯗꯨ ꯎꯕꯗ ꯅꯤꯔꯂꯤꯃꯥ ꯃꯁꯥꯗꯨ ꯏꯄꯥ ꯄꯥꯈꯠꯅ ꯏꯃꯨꯡꯂꯣꯝꯗ ꯍꯣꯠꯇꯅ ꯆꯦꯟꯁꯤꯟꯈꯤ꯫